ꯅꯨꯡꯁꯤꯔꯕ ꯍꯧꯖꯤꯛꯇꯤ ꯑꯣꯟꯂꯥꯏꯟꯗ ꯅꯈꯣꯏꯒꯤ ꯄꯥꯅꯅꯕ ꯃꯦꯇꯔꯤꯌꯦꯜ ꯄꯨꯝꯅꯃꯛ ꯑꯩꯈꯣꯏꯒꯤ ꯁ꯭ꯀꯨꯜ ꯑꯣꯊꯣꯔꯤꯇꯤꯅ ꯂꯣꯏꯅ ꯊꯥꯔꯕꯅꯤꯅ ꯅꯨꯃꯤꯠ ꯈꯨꯗꯤꯡꯒꯤ ꯅꯠꯇ꯭ꯔꯒ ꯑꯩꯈꯣꯏꯒꯤ 2 daysꯒꯨꯝꯕ 3 daysꯒꯨꯝꯕ ꯂꯩꯔꯒ ꯀꯥꯟꯅꯔꯒ ꯊꯥꯔꯛꯄꯁꯤꯡꯗꯨ ꯌꯨꯝꯗ ꯅꯤꯡꯊꯤꯖꯅ ꯈꯪꯅꯅꯕ ꯑꯩꯈꯣꯏꯒꯤ ꯕꯅꯥꯟ ꯌꯥꯎꯅ ꯄꯥꯊꯣꯛꯑꯣ ꯑꯗꯨꯒ ꯑꯃꯨꯛ ꯏꯊꯣꯛꯇꯨꯅ ꯁꯥꯟꯅꯧ ꯑꯗꯨ ꯑꯣꯏꯔꯒꯗꯤ ꯍꯌꯦꯡ ꯑꯦꯅꯤ ꯇꯥꯏꯝ ꯄꯔꯤꯈꯥ ꯇꯧꯔꯛꯄ ꯃꯇꯝꯗ ꯅꯈꯣꯏ ꯁꯣꯏꯗꯅ ꯂꯣꯏꯅꯃꯛ ꯏꯕ ꯉꯝꯒꯅꯤꯀꯣ ꯑꯗꯣ ꯃꯇꯝ ꯈꯔ ꯃꯦꯗꯥꯝꯅ ꯅꯤꯅꯤ ꯍꯨꯝꯅꯤꯁꯨ ꯑꯃꯨꯛ ꯂꯦꯞꯄꯨꯔꯦꯀꯣ ꯃꯦꯗꯥꯝꯒꯤ ꯉꯁꯤ ꯂꯤꯒꯗꯧꯔꯤꯕ ꯋꯥꯔꯤ ꯃꯆꯥ ꯑꯁꯤꯒꯤ ꯃꯃꯤꯡꯅ ꯀꯅꯥꯒꯤ ꯃꯔꯥꯜꯅꯣ ꯍꯥꯏꯅ ꯀꯧꯏꯀꯣ ꯇꯁꯦꯡꯕꯗꯤ ꯋꯥꯔꯤ ꯑꯁꯤ ꯍꯧꯖꯤꯛꯀꯤ ꯋꯥꯔꯤꯗꯤ ꯅꯠꯇꯦ ꯉꯁꯤꯗꯒꯤ ꯆꯍꯤ 90ꯃꯨꯛꯀꯤ ꯃꯃꯥꯡꯒꯤ ꯋꯥꯔꯤꯅꯤ ꯃꯇꯝꯗꯨꯗ ꯂꯩꯔꯝꯕ ꯑꯩꯈꯣꯏꯒꯤ ꯃꯅꯤꯄꯨꯔꯒꯤ ꯐꯤꯕꯝ ꯑꯗꯨꯒ ꯃꯇꯝꯗꯨꯗ ꯆꯠꯅꯔꯝꯕ ꯆꯠꯅꯕꯤ ꯈꯔ ꯑꯗꯨꯃꯛ ꯁꯤꯒꯤ ꯀꯅꯥꯒꯤ ꯃꯔꯥꯜꯅꯣ ꯍꯥꯏꯕꯁꯤꯗ ꯃꯨꯟꯅ ꯇꯥꯔꯒ ꯑꯗꯨꯝ ꯈꯪꯕ ꯉꯝꯒꯅꯤꯀꯣ ꯑꯉꯥꯡꯁꯥ ꯑꯃꯨꯛꯀ ꯍꯥꯏꯒꯦ ꯃꯦꯗꯥꯝꯅ ꯅꯈꯣꯏꯒꯤꯗꯃꯛꯇ ꯂꯤꯒꯗꯧꯔꯤꯕ ꯋꯥꯔꯤ ꯃꯆꯥ ꯑꯁꯤꯒꯤ ꯃꯃꯤꯡ ꯀꯅꯥꯒꯤ ꯃꯔꯥꯜꯅꯣ ꯉꯁꯤꯗꯒꯤ ꯆꯍꯤ 90ꯃꯨꯛꯀꯤ ꯃꯃꯥꯡꯗ ꯁꯤꯡꯖꯃꯩꯗꯒꯤ ꯑꯩꯈꯣꯏꯒꯤ ꯂꯝꯕꯤ ꯑꯅꯤ ꯐꯥꯡꯕ ꯃꯃꯥꯡ ꯊꯪꯕ ꯑꯗꯨꯒ ꯃꯅꯤꯡ ꯊꯪꯕ ꯂꯝꯕꯤ ꯁꯥꯏꯠ ꯑꯅꯤ ꯊꯣꯛꯅ ꯈꯥꯏꯗꯣꯛꯏ ꯑꯗꯨꯒꯤ ꯁꯤꯡꯖꯃꯩ ꯄꯥꯔꯀꯤꯡꯗꯒꯤ ꯌꯥꯝꯅ ꯀꯥ ꯍꯦꯟꯅ ꯂꯥꯞꯇꯅ ꯑꯩꯈꯣꯏꯒꯤ ꯈꯔ ꯅꯛꯂꯞꯅ ꯂꯩꯕ ꯁꯤꯡꯖꯃꯩ ꯊꯣꯉꯥꯝ ꯂꯩꯀꯥꯏ ꯍꯥꯏꯕ ꯂꯩꯀꯥꯏ ꯑꯗꯨꯗ ꯊꯣꯛꯈꯤꯕ ꯊꯧꯗꯣꯛ ꯑꯃꯈꯛꯅꯤ ꯋꯥꯔꯤ ꯑꯃꯈꯛꯅꯤ ꯂꯩꯀꯥꯏꯁꯤꯗ ꯌꯥꯝꯅ ꯁꯨꯕ ꯅꯣꯝꯕ ꯀꯟꯕ ꯊꯕꯛꯇ ꯆꯤꯜꯍꯥꯎ ꯊꯤꯗꯕ ꯃꯇꯩ ꯃꯅꯥꯎ ꯑꯅꯤꯈꯛ ꯂꯩꯔꯝꯃꯤ ꯃꯄꯨꯔꯣꯏꯕꯒꯤ ꯃꯤꯡꯅ ꯆꯥꯎꯕ ꯑꯗꯨꯒ ꯃꯍꯥꯛꯀꯤ ꯂꯣꯏꯅꯕꯤꯒꯤ ꯃꯤꯡꯅ ꯏꯕꯦꯝꯍꯜ ꯍꯥꯏꯅ ꯀꯧꯏ ꯃꯈꯣꯏ ꯑꯅꯤꯒꯤ ꯅꯨꯡꯁꯤꯔꯕ ꯃꯆꯥꯅꯨꯄꯥ ꯑꯅꯤ ꯂꯩꯔꯦ ꯃꯇꯝꯗꯨꯗ ꯆꯥꯎꯕ ꯑꯐꯪꯕ ꯊꯕꯛ ꯁꯨ ꯆꯠꯂꯤ ꯁꯨ ꯅꯣꯝꯕꯒꯤ ꯑꯋꯥꯕ ꯂꯩꯇꯦ ꯃꯉꯣꯟꯗ ꯑꯗꯨꯒ ꯏꯕꯦꯝꯍꯜꯅ ꯌꯨꯝꯒꯤ ꯀꯨꯞꯅꯣꯝ ꯇꯧꯅ ꯄꯤꯛꯇꯛ ꯇꯧꯅ ꯂꯩꯔꯤꯕ ꯁꯥꯡꯇꯛ ꯇꯧꯕ ꯏꯪꯈꯣꯜ ꯑꯗꯨꯗ ꯃꯅꯥ ꯃꯁꯤꯡ ꯁꯨꯝ ꯊꯥꯗꯅ ꯑꯔꯦꯝꯕ ꯃꯇꯝꯗꯣ ꯃꯗꯨꯗ ꯄꯣꯊꯥꯏ ꯑꯁꯨꯝ ꯂꯩꯔꯛꯏ ꯆꯥꯎꯕꯒꯤ ꯊꯕꯛ ꯅꯣꯡꯃꯒꯤ ꯌꯥꯝꯈꯠꯂꯛꯏ ꯑꯗꯨꯒ ꯃꯈꯣꯏꯒ ꯂꯣꯏꯅꯅ ꯌꯥꯝꯅ ꯅꯨꯡꯁꯤꯔꯕ ꯃꯄꯨ ꯌꯥꯝꯅ ꯅꯤꯡꯕ ꯑꯗꯨꯒ ꯑꯩꯈꯣꯏꯒꯤ ꯁꯨꯃꯥꯏꯅ ꯁꯤꯗ ꯂꯥꯎ ꯍꯥꯏꯔꯁꯨ ꯍꯦꯛꯇ ꯂꯥꯛꯄ ꯑꯩꯈꯣꯏꯒꯤ ꯋꯥ ꯉꯥꯡꯕ ꯊꯣꯛꯆꯗꯦ ꯍꯥꯏꯕꯒꯤ ꯋꯥꯗꯅꯤ ꯏꯪꯒꯤꯠꯅ ꯅꯠꯇ꯭ꯔꯒ ꯃꯉꯣꯟꯗ ꯍꯥꯏꯕ ꯄꯥꯈꯣꯟ ꯌꯥꯝꯅ ꯌꯥꯖꯕ ꯈꯔ ꯃꯈꯩꯗꯤ ꯂꯣꯟ ꯈꯪꯕ ꯖꯦꯛ ꯀꯧꯕ ꯍꯨꯏ ꯑꯃꯁꯨ ꯂꯣꯏꯔꯝꯃꯤ ꯃꯈꯣꯏ ꯏꯃꯨꯡꯗ ꯂꯩꯔꯤꯁꯤ ꯉꯁꯥꯏꯒꯤ ꯑꯩꯈꯣꯏꯒꯤ ꯆꯥꯎꯕꯅꯦ ꯍꯥꯏꯕꯗꯤ ꯌꯨꯝꯗꯨꯒꯤ ꯌꯨꯝꯕꯨꯔꯦꯝꯕ ꯑꯣꯏꯔꯤꯗꯨꯅꯦ ꯑꯗꯨꯒ ꯏꯕꯦꯝꯍꯜ ꯃꯥꯒꯤ ꯅꯨꯄꯤ ꯑꯃꯗꯤ ꯅꯨꯡꯁꯤꯔꯕ ꯃꯆꯥꯅꯤ ꯃꯆꯥ ꯑꯍꯟꯒꯤ ꯃꯤꯡꯅ ꯕꯣꯕꯣ ꯑꯗꯨꯒ ꯃꯆꯥ ꯇꯣꯝꯕꯒꯤ ꯃꯃꯤꯡꯅ ꯅꯅꯥꯎ ꯋꯥꯠꯇ ꯄꯥꯗꯕ ꯌꯥꯝꯅ ꯅꯨꯡꯉꯥꯏꯖꯅ ꯏꯪꯅ ꯆꯤꯛꯅ ꯂꯩꯕ ꯌꯥꯝꯅ ꯍꯦꯟꯗꯣꯛ ꯄꯥꯊꯣꯛꯄꯃꯛ ꯅꯠꯇ꯭ꯔꯒꯁꯨ ꯃꯤꯋꯥ ꯃꯩꯁꯥ ꯂꯥꯡꯗꯅ ꯂꯦꯟꯖꯕ ꯏꯃꯨꯡ ꯑꯃ ꯑꯣꯏꯔꯝꯃꯤ ꯑꯗꯨꯕꯨ ꯁꯨꯝꯅ ꯑꯔꯦꯞꯄ ꯑꯃ ꯃꯤꯑꯣꯏꯕ ꯍꯥꯏꯕꯁꯤꯒꯤ ꯑꯔꯦꯞꯄ ꯑꯃꯗꯤ ꯂꯩꯇꯦꯗꯅ ꯑꯩꯈꯣꯏꯒꯤ ꯃꯄꯨꯒꯤ ꯊꯧꯁꯤꯜ ꯍꯥꯏꯒꯗ꯭ꯔꯥ ꯃꯥꯒꯤ ꯗꯁꯥ ꯐꯠꯇꯕ ꯍꯥꯏꯒꯗ꯭ꯔꯥ ꯆꯥꯎꯕ ꯅꯨꯃꯤꯠꯇꯣ ꯌꯥꯝ ꯍꯔꯥꯎꯅ ꯊꯣꯛꯏꯁꯤ ꯀꯗꯥꯏꯗꯅꯣ ꯍꯥꯏꯕꯗ ꯋꯥꯏꯈꯣꯡ ꯍꯥꯏꯕ ꯂꯝꯗꯨꯗ ꯁꯤꯡ ꯌꯥꯟꯕ ꯆꯠꯄꯅꯤ ꯑꯩ ꯉꯁꯤꯗꯤ ꯑꯩꯅ ꯆꯠꯇꯣꯏꯁꯤ
ꯄꯩꯁꯥꯗꯤ ꯌꯥꯝ ꯐꯪꯅꯦꯕꯨ ꯏꯕꯦꯝꯃ ꯋꯥꯗꯤ ꯊꯣꯛ ꯋꯥꯈ꯭ꯔꯅꯤꯍꯦ ꯆꯤꯡꯃꯥꯏꯗꯩꯅꯤ ꯆꯤꯡ ꯌꯥꯜꯂꯨꯗꯣꯏꯁꯦ ꯇꯧꯔꯤꯁꯤ ꯍꯦꯛ ꯍꯥꯏꯕꯗꯨꯗ ꯍꯣ ꯋꯥꯕ ꯋꯥꯗꯕ ꯀꯩꯅꯣ ꯃꯣꯏ ꯕꯥꯒꯤꯕꯨ ꯑꯋꯥꯕ ꯀꯔꯤ ꯂꯩꯒꯦ ꯍꯣ ꯑꯗꯣ ꯑꯩꯒꯤꯅꯦ ꯏꯁꯤꯡ ꯌꯣꯛꯑꯒ ꯊꯝꯅꯕ ꯄꯨꯟ ꯐꯖꯕ ꯑꯃꯠꯇꯗꯤ ꯂꯩꯕꯤꯔꯛꯑꯣ ꯍꯥꯏꯕ ꯏꯆꯥ ꯑꯅꯤꯁꯤꯅ ꯏꯁꯤꯡ ꯀꯟ ꯊꯛꯏꯅꯦ ꯇꯧꯏ ꯄꯨꯟ ꯑꯁꯤ ꯃꯄꯥꯟꯒ ꯏꯀꯥꯏ ꯀꯥꯏꯔꯦ ꯅꯨꯡꯉꯥꯏꯇꯦꯀꯣ ꯅꯍꯥꯟꯋꯥꯏ ꯏꯃꯥꯅ ꯁꯤꯖꯤꯟꯅꯔꯝꯕ ꯄꯨꯟꯗꯨꯅꯤ ꯍꯦꯛ ꯍꯥꯏꯌꯦ ꯏꯌꯥꯡ ꯌꯥꯡꯉꯤ ꯀꯩꯅꯣꯗ ꯊꯕꯛꯇꯣ ꯋꯥꯅ ꯁꯨꯕꯒꯤ ꯍꯩꯅꯕꯤꯁꯦ ꯃꯇꯩ ꯃꯅꯥꯎ ꯑꯅꯤꯃꯛꯇ ꯂꯩꯌꯦꯕ ꯑꯗꯨꯒ ꯑꯄꯤꯛꯄ ꯃꯆꯥ ꯑꯅꯤꯗꯨꯁꯨ ꯑꯩꯈꯣꯏꯒꯤ ꯕꯥꯜꯋꯥꯗꯤꯒꯤ ꯁ꯭ꯀꯨꯜ ꯑꯃꯗ ꯆꯠꯂꯨꯔꯒꯅꯦ ꯍꯔꯥꯎ ꯍꯔꯥꯎ ꯍꯜꯂꯛꯑꯒ ꯃꯃꯥ ꯑꯩꯈꯣꯏ ꯍꯜꯂꯛꯑꯦ ꯍꯥꯏꯔꯒ ꯃꯇꯝ ꯄꯨꯝꯅꯃꯛꯇ ꯃꯃꯥꯒꯤ ꯃꯅꯥꯛꯇ ꯂꯩꯔꯒ ꯊꯕꯛ ꯇꯧꯕ ꯏꯕꯦꯝꯃꯟ ꯌꯥꯝꯅꯃꯛ ꯅꯠꯇ꯭ꯔꯕꯁꯨ ꯂꯥꯏꯔꯤꯛ ꯃꯌꯦꯛꯇꯤ ꯈꯪꯍꯧꯕꯅꯤꯅ ꯇꯞꯅ ꯇꯞꯅ ꯃꯆꯥ ꯑꯅꯤꯒꯤ ꯃꯇꯦꯡ ꯄꯥꯡꯕꯤꯕꯁꯨ ꯑꯗꯨꯃꯛ ꯌꯥꯎꯏ ꯑꯁꯨꯝꯅ ꯌꯥꯝ ꯍꯔꯥꯎꯅ ꯆꯠꯈ꯭ꯔꯦ ꯃꯄꯨꯔꯣꯏꯕ ꯍꯥꯏꯔꯝꯃꯤ ꯂꯥꯎꯔꯝꯃꯤ ꯑꯉꯥꯡ ꯑꯅꯤꯗꯣ ꯏꯁꯤꯡ ꯀꯣꯝꯗꯣ ꯌꯥꯝ ꯁꯥꯟꯅꯕꯅꯤꯀೋ ꯅꯪꯅ ꯏꯟꯁꯥꯡ ꯏꯁꯤꯡ ꯆꯥꯏꯍꯜꯂꯤꯅꯦꯅ ꯇꯧꯏꯗꯣ ꯑꯉꯥꯡꯗꯣ ꯅꯣꯡꯃ ꯀꯣꯝ ꯇꯥꯅꯤꯀꯣ ꯍꯦꯛ ꯍꯥꯏꯔꯝꯃꯒ ꯆꯠꯈꯤ ꯍꯣ ꯇꯥꯔꯣꯏ ꯇꯥꯔꯣꯏ ꯃꯤ ꯃꯌꯥꯝ ꯒꯥꯔꯤ ꯂꯣꯏ ꯇꯣꯡꯈꯠꯅꯔꯝꯃꯅꯤ ꯊꯦꯡꯍꯟꯈ꯭ꯔ ꯄꯣꯠꯅꯤ ꯃꯣꯏ ꯕꯥꯁꯤꯗꯤ ꯌꯨꯝꯗ ꯁꯨ ꯅꯩꯕ ꯑꯃꯁꯨ ꯀꯟꯈ꯭ꯔꯕ ꯍꯦꯛ ꯍꯥꯏꯍꯧꯋꯤ ꯆꯥꯎꯕ ꯊꯣꯛꯈꯤ ꯀꯣꯟꯊꯣꯡꯒꯤ ꯊꯣꯡꯂꯣꯟ ꯆꯩꯗꯣ ꯑꯃꯨꯛ ꯂꯣꯟꯁꯤꯜꯂꯝꯃꯤ ꯆꯠꯈꯤ ꯐꯤ ꯃꯌꯣꯝ ꯑꯃꯒ ꯄꯨꯔꯗꯅ ꯌꯥꯝꯅ ꯆꯝꯕ ꯏꯃꯨꯡꯒꯤ ꯃꯇꯧ ꯑꯃꯈꯛ ꯑꯗꯨꯃꯛ ꯎꯕ ꯐꯪꯉꯤ ꯅꯣꯡꯃꯒꯤ ꯐꯪꯖꯕ ꯑꯐꯪꯕ ꯈꯔꯗꯨ ꯆꯥꯕꯗ ꯄꯨꯛꯅꯤꯡ ꯄꯦꯟꯅ ꯆꯥꯏ ꯑꯍꯥꯎꯕ ꯍꯥꯎꯇꯕ ꯊꯤꯗꯅ ꯑꯉꯥꯡ ꯑꯅꯤꯗꯨꯁꯨ ꯑꯗꯨꯝ ꯃꯉꯥꯏ ꯑꯗꯨꯝ ꯄꯪꯍꯥ ꯍꯔꯥꯎꯏ ꯑꯗꯨꯒ ꯍꯨꯏꯗꯨꯁꯨ ꯃꯉꯥꯏ ꯃꯇꯧ ꯃꯥꯟꯗꯅ ꯖꯨꯝ ꯖꯨꯝ ꯂꯥꯎꯅ ꯐꯖꯕ ꯍꯨꯏ ꯑꯣꯏ ꯂꯥꯏꯔꯕ ꯏꯃꯨꯡꯒꯤ ꯍꯨꯏ ꯃꯥꯟꯗꯦ ꯏꯅꯥꯛ ꯈꯨꯟꯕꯒꯤ ꯏꯃꯨꯡꯗꯒ ꯂꯩꯔꯕꯗꯤ ꯑꯁ ꯃꯔꯦꯛ ꯃꯍꯥꯎ ꯊꯣꯛꯄ ꯄꯤꯖꯗꯅ ꯍꯨꯏ ꯑꯁꯤꯁꯨ ꯀꯌꯥ ꯐꯖꯔꯤꯅꯣ ꯌꯦꯡꯉꯣ ꯍꯥꯏꯒꯗꯕꯅꯦ ꯑꯗꯨꯕꯨ ꯑꯉꯥꯡ ꯑꯅꯤꯗꯣ ꯆꯥꯕꯗꯤ ꯄꯪꯆꯥ ꯆꯥꯏ ꯍꯥꯏꯕꯕꯨ ꯃꯆꯤ ꯑꯣꯏꯕ ꯆꯥꯗꯕꯅꯤꯅ ꯈꯤꯇꯪ ꯀꯔꯤ ꯍꯥꯏꯇꯥꯔꯦ ꯑꯉꯥꯡ ꯑꯣꯏꯕꯩ ꯄꯪꯍꯥ ꯍꯔꯥꯎꯖꯔꯁꯨ ꯀꯨꯆꯨ ꯀꯨꯃꯦꯟ ꯊꯣꯛꯄꯗꯤ ꯋꯥꯠꯂꯤ ꯑꯁꯨꯝꯅ ꯅꯨꯡꯉꯥꯏꯖꯅ ꯂꯩꯔꯛꯄ ꯏꯃꯨꯡꯗꯣ ꯅꯨꯃꯤꯠꯇꯣ ꯊꯦꯡꯉꯛꯀꯅꯤꯗꯤ ꯍꯥꯏꯔꯝꯃꯤ ꯆꯥꯎꯕꯗꯣ ꯑꯁ ꯃꯣꯏ ꯃꯌꯥꯝ ꯄꯨꯂꯞ ꯆꯠꯂꯤꯕꯨ ꯃꯥꯏ ꯂꯥꯛꯆꯅꯤꯗ ꯀꯔꯤ ꯋꯥꯔꯨꯒꯝꯅꯣ ꯍꯥꯏꯅ ꯃꯆꯥꯁꯤꯡ ꯆꯥꯛ ꯄꯤꯖꯊꯣꯛꯑꯒ ꯏꯕꯦꯝꯃꯜ ꯉꯥꯏꯍꯥꯛ ꯎꯔꯣꯟ ꯎꯔꯣꯟ ꯇꯧꯏ ꯀꯅꯥꯅꯣꯃ ꯂꯥꯛꯄꯗꯧꯅ ꯇꯧꯋꯦꯅ ꯍꯦꯛ ꯌꯦꯡꯉꯨ ꯊꯕꯛ ꯁꯨꯕ ꯆꯠꯃꯤꯟꯅꯕ ꯅꯨꯄꯥ ꯑꯅꯤ ꯑꯐꯤꯡ ꯑꯐꯥꯏ ꯑꯣꯏꯅ ꯂꯥꯛꯏ ꯍꯩꯃꯥ ꯗꯥꯗꯥ ꯀꯩꯗꯧꯔꯦ ꯃꯣꯏ ꯃꯃꯥ ꯃꯄꯥꯗꯤ ꯀꯥꯏ ꯂꯩꯍꯧꯔꯒꯦꯅ ꯍꯥꯏꯌꯦ ꯂꯀꯛ ꯂꯀꯛ ꯉꯥꯏꯈꯣꯅꯦ ꯏꯕꯦꯝꯃ ꯉꯁꯤꯗꯣ ꯆꯥꯎꯕꯗꯣ ꯌꯥꯝ ꯅꯨꯡꯉꯥꯏꯇꯕ ꯑꯃ ꯇꯧꯔꯦꯅꯦꯍꯦ ꯀꯩꯗꯧꯔꯒꯦ ꯗꯥꯗꯥ ꯍꯥꯏ ꯁ꯭ꯋꯥꯏ ꯂꯥꯎꯏ ꯀꯣꯛ ꯆꯥꯎꯕꯤ ꯐꯨꯡ ꯀꯥꯏ ꯃꯥꯁꯤ ꯁꯨꯃꯥꯏꯅ ꯇꯧꯕꯅꯤ ꯎꯗꯨ ꯁꯥꯇꯦꯛꯂꯛꯄꯗꯨꯗ ꯍꯦꯛ ꯅꯟꯈꯤꯗꯅ ꯃꯥꯁꯤ ꯈꯤꯇꯪ ꯅꯨꯡꯉꯥꯏꯇꯦ ꯑꯗꯣ ꯃꯌꯥꯝ ꯀꯟꯅ ꯂꯥꯏꯀꯠꯍꯧꯔꯤ ꯀꯝꯄꯥꯎꯟꯗꯔ ꯑꯃꯁꯨ ꯃꯅꯥꯛ ꯑꯅꯛꯄꯒꯤ ꯑꯃ ꯀꯧꯏ ꯑꯗꯣ ꯉꯁꯤꯗꯤ ꯂꯥꯛꯇꯧꯕꯗꯤ ꯃꯥꯟꯗꯦ ꯍꯌꯦꯡꯗꯤ ꯂꯥꯛꯇꯧ ꯃꯥꯜꯂꯤ ꯀꯔꯝ ꯇꯧꯁꯤꯒꯦ ꯅꯪꯕꯨ ꯆꯠꯅꯤꯡꯕ꯭ꯔꯥ ꯆꯠꯅꯤꯡꯉꯗꯤ ꯒꯥꯔꯤꯁꯤꯗ ꯆꯠꯁꯤꯔꯥ ꯍꯥꯏ ꯑꯁ ꯏꯃꯨꯡꯁꯤꯗꯁꯨ ꯆꯥꯎꯈ꯭ꯔꯕ ꯍꯨꯏꯖꯥꯎ ꯑꯃꯁꯨ ꯂꯩꯁꯜꯂꯦ ꯑꯄꯤꯛꯄ ꯏꯆꯥ ꯑꯅꯤꯁꯤꯒ ꯗꯥꯗꯥ ꯍꯌꯦꯡ ꯑꯗꯨꯝ ꯄꯨꯕꯤꯔꯛꯑꯣꯗ ꯐꯖꯅ ꯌꯦꯡꯉꯒ ꯏꯀꯣꯝ ꯀꯣꯝꯅ ꯍꯥꯏꯗꯣꯛꯑꯦ ꯌꯦꯡꯉꯣ ꯅꯨꯃꯤꯠ ꯈꯨꯗꯤꯡꯒꯤ ꯑꯋꯥꯕ ꯁꯨꯔꯨꯔꯒ ꯅꯨꯡꯉꯥꯏꯅ ꯃꯀꯥ ꯂꯥꯝꯅ ꯌꯨꯝꯗ ꯍꯜꯂꯛꯑꯒ ꯃꯥꯡꯒꯣꯟ ꯃꯆꯤꯟꯗ ꯐꯝꯃꯒ ꯍꯨꯃꯥꯡ ꯇꯩꯊꯣꯛꯄ ꯃꯄꯨꯔꯣꯏꯕꯗꯣ ꯑꯗꯨꯝ ꯍꯜꯂꯛꯈꯤꯅꯤ ꯁꯤ ꯏꯕꯦꯝꯃ ꯑꯍꯤꯡꯗꯨ ꯇꯨꯝꯗꯅ ꯃꯃꯤꯠꯁꯦ ꯀꯛꯂꯥꯎꯅ ꯎꯏꯁꯟꯗ ꯃꯈꯩ ꯑꯗꯨꯝ ꯃꯃꯤꯠꯁꯦ ꯄꯥꯡꯊꯣꯛꯇꯨꯅ ꯂꯩꯈ꯭ꯔꯦ ꯀꯔꯤꯅꯣ ꯉꯁꯤ ꯃꯥꯟꯗꯣꯏꯁꯤꯕꯨ ꯀꯩꯗꯧꯔꯖꯥꯠꯅꯣꯅꯦ ꯑꯩꯕꯨ ꯅꯍꯥꯟꯈꯩꯗꯤ ꯃꯥꯅ ꯊꯣꯛꯈ꯭ꯔꯒꯅꯦ ꯑꯩꯅ ꯀꯣꯟꯊꯣꯡꯒꯥꯁꯦ ꯂꯣꯟꯁꯤꯟꯕꯅꯤ ꯉꯁꯤꯗꯤ ꯀꯣꯟꯊꯣꯡꯒꯥꯁꯤꯁꯨ ꯃꯥꯅ ꯑꯗꯨꯝ ꯂꯣꯟꯁꯤꯜꯂꯝꯃꯤꯅꯦ ꯑꯩꯁꯨ ꯉꯁꯤꯁꯦ ꯀꯩꯗꯧꯔꯖꯥꯠꯅꯣ ꯃꯥꯕꯨ ꯂꯥꯏꯒ ꯈꯨꯔꯨꯝꯗꯅ ꯆꯠꯂꯕ ꯖꯥꯠꯂꯅꯦ ꯑꯩꯕꯨ ꯃꯥꯁꯤ ꯋꯥꯈꯜ ꯖꯥꯠ ꯖꯥꯠ ꯈꯜꯂꯤ ꯈꯜꯂꯣꯏꯗꯕ ꯃꯌꯥꯝ ꯑꯃ ꯈꯜꯂꯤ ꯀꯔꯤ ꯇꯧꯗꯣꯏꯅꯣ ꯈꯟꯕꯗ ꯑꯗꯨꯕꯨ ꯑꯣꯟꯊꯣꯛꯅ ꯈꯨꯗꯣꯡ ꯊꯤꯔꯕ ꯊꯧꯗꯣꯛ ꯑꯗꯨꯅ ꯏꯕꯦꯝꯃꯟꯒꯤ ꯃꯤꯠꯀꯤ ꯃꯅꯤ ꯑꯣꯏꯔꯝꯕ ꯃꯄꯨꯔꯣꯏꯕ ꯆꯥꯎꯕ ꯌꯥꯝꯅ ꯉꯜꯂꯤꯉꯩ ꯊꯧꯗꯣꯛ ꯊꯣꯛꯄꯗꯨꯒꯤ ꯅꯣꯡꯉꯥꯟ ꯍꯣꯡꯉꯥꯟꯐꯝ ꯇꯧꯔꯛꯄꯗ
mayumda purakhi Ibhemal wangangte hausikta warwini mamitta mapi bawu tawangamte hausikta natrane mana yoda haraun hairambadko ngasidi pesa yam phangakani kahino ina tawdorisi po khalwada ma gyan mangi apikpa masani na mamagi mato yengduna lay phisi da pai asumna nungai na leramba punsi amamba marakta tinbaga cha manaki matamdo hokre masana pa bawo gyan khara tar e mamagi mateng pangi ingkol sangman gi sing chai ba ayama matamda mana sai school sapoi taboi tawai mama ni yam na wai ai isanu pa sintang karma numit thada no ne man pakhang masa pharak da sibo khalaga numit khudingi potha jaba leite magi wakhal do awamna langoi chale adu hingdabadi yadabani nei bemal mana masing singdo yari ma makai thuna ham chauna na bo honai hek khitang chawlak pa yon be satli matam puna maktam masa ta sinai bungo nangna khara chawre na naw se ire na leram ko hui siga sanaraga dum leram ko ima thuna lakani hairaga magi ingkhol dagi phukpa da ngai ba taka tekpa hangam pambi masa singdo chawrba mayo maga bazar gi damuk chakhi matam duda asoba gari amata su selamde mini bus ina on hong pikraba kok hangat pa yadaba no dharga dum chatpa adumba gari masa amakak selame maduna mana nang horarena singjamai paking se tana thoklei masa ani ne yeng hawi adubu adumak hobe sela aga masa singi chana thangna ba adum langi masa singsu adum khang hawi mama na chatkhibadu imana halaga sa ising thongdoine ko imana chengwala kani injang napi atopa mayam ama lerakani ko hawai chengwai thum thaw lerakani ko ekhoi gi ngamok su lerakani asumna khalaga nungai rangai jai adobo no mama khakti maza sing aduda hawdoi bungo bobo nangbo hawgalo ne nanawdu su tumi bra hawgalo ima ngasidi ne bazar do kharanga na satke posu yam yame ima kobi masoi ga kaloi ne hekpa loire lao nang aima na charu semi sene ne mapun kharpun salo lao bungo hangam ga se lao ima phiro nong khatang hongge yam mon man ghare smain salati hairaga masa nupa han bobo do mami phakli hoktok pire do hogale mama kayam hapo hai no mama mapun sida mama na hana dag ma sembiro mama kayam haptoi no do aduga e adum pula age se sumaina ne tu nangi khudap to ani hapo mapun do aphang we te yon thong madam ni ma di ne parpap lakani nang na no pa se horin tuma kan te ne aina bread machet ani na bani gi thambani hui gi ama se picharo bread machet na ni sarag le ramoi ma thuna lakke ko ijang ahaw ga thongbe doi poni chadmar mu pani he hai mapun do phane am puli phane am menga sidi hangama pun do su kobi masoi do su khamina sinba macha khitang am su yaum tawi hapchan gre kula par chat khre bungo kon thong se lon jalo ro ko ima thuna lakke ko hairamaga ebemal bazar gi damak ta khongsan khi angang ani do tokpham di khangdabani na lairing ha ga mo putho ga pai hui amung ha mong sanai sum lak kabra lakta mapan kairba pand yogli ba ing be singdu glass macha duna kalla ga thai nanaw di kharaga pi bhanina mama lakta bado yam nuaite mayabagi masada naladuna hangi dada khoi mama su si phau lakti su kai do baino dum haile laani pot sita dana toine ba nana khangda toine ba mama do pot sita di kali le rakani adugi ne ba lakti se
sum tawi hui du sumaro la mai khang khang bagom mamang thangba khomang ani do lonsan naraga khadang duna mukuttu da sauraduna aramba khangi marai ha tame war male haibadi sang awa matam do nungti po bo ma hokre numidang wairam yora phobada lakpa ko badi leitre khara ngang wari bana naw ningai khar kalle mana kare hai dada lao kon thong se lon salam se ba sorok ta mamangai ba chalu se dada sorok ta mamangai ba chalu se ningai se taroi bi thadna tawre nana hore mama na la ga mu se ne ba engonda angang si puraga sorok ta thoi si kai gino na mu se ne ba mayam bu na phanayam khumse nanao mage ningai na kaman khradana mayam bu thore kitang thokpa horakanda mu mamit phalap yengai ba ngak thangalaga yengai ba huidu gi manakta mu changselami bobona je mamangai rugi ko nang adum lairam ko sitokolaga hairami ika kadan leba thongdo haiphet chingselami puna talaba thongdo da kana bu changogam no su khale bobo gyan khitang la awangang nina thole e manaw bu nungsina lengonai tamna tamna asang lerik tu tholakle sorok achauba tare khoi churu ubogi khoi thakkhraga churu blok thokrakanda churu upu tabado sorokta adoida sung khungalaga mukhata chejet paisalaga sale matamda churu pusi khoigi nung ani langaga dhaka kakpi yena sanaraga khoigi paisa gi mungda ngang mayam si churu upu do thanabi sanarami khoigi nakchep ki puriba box ki phakairaga khoigi mamai ani du loraga khoigi paisa saraga adumaina sanarami matamda da yamna hojiti ubu khidre matamda ga hairo radi hojiti anga pafangna chakhala hebi hai haraure churu upu do khunjabada na nausi aramba kawe dada ai sum paisan ge ko hai mayam bana khullaga mana sum paisan phane yam sale mayam bana akhun boiba manauna pai boiba adedi kamai tabge bai khang khawdana khoigi parking di yo phatringai da club am khak lei adugi club tugi mapa oirapna churu upu ama khakka hek napna boy kari boy lupa sepi amakha tarame bobo je swai lawi nanao paisa ma tare sine lupa ma tare as angangani harabuna loire kari no khali do wakhando ngasai no nganu dagi mama no hondok piramba bread machet ani khak charga sangkhrama tamdo lela aba mapan kairo pangi singdo hansan thaga rama koklaba angang ani dona lupa sapi do bada kaya gi mati karau seba ade di ting thoga yengui bobo di gyan tarna thak ting thobada mayai do hu bu pisa wairame nanao pisa si mayai do hore yuna satlaga melu sira hai nanao na harau je basi kari hangurani paisa hebado mama na pot phamraga ada yoluraga selakpa paisa masing thimina badu masin banao nungsingai mama na kaya surage musina sina naw ka hairaga mama ne harau jinna thibdo khang nungsangai mama na hore harau ni ko paisa sitada ka mama ni changminar e yengongang sa angang ani do imung ta pro changai aduga ngarangi chak thongbagi safudo adu hangdoga dudagi chakna mendoine no wakhan tawsariba bobodi khasaur ne ko yenguba matam dadi ke dore ayuki chaksu thongdraba ngarangi sakringungi kariwi to maru amani pa amado asna naw sidi isingna natdi yaroi toraga isingna kanna me khairaga kita khak nappaga amuk so khane phonda thupsalaga masinna naw par thole nimit ta ge dore mata ko haibadi potleba phangore khallineba nanawna khalido dada baba chachi mayam do thokjalimne is me ude surupu tabaga khanghidre khunang charaba amotpa phirkhaw da
ꯉꯁꯥꯏꯒꯤ ꯈꯨꯜꯂꯛꯄ ꯆꯨꯔꯨꯞꯄ ꯃꯌꯥꯝꯗꯣ ꯀꯤꯠ ꯀꯤꯠ ꯅꯝꯁꯤꯜꯂꯤ ꯁꯦꯒꯥꯏꯔꯤ ꯇꯧꯕ ꯐꯨꯔꯤꯈꯥꯎꯗꯨꯗ ꯂꯥꯛꯃꯤꯟꯅꯔꯦ ꯃꯆꯤꯟ ꯃꯅꯥꯎ ꯃꯝꯁꯤꯜꯂꯛꯄꯗꯨꯗ ꯍꯥꯏꯐꯦꯠ ꯎꯏ ꯁꯤꯡꯖꯃꯩ ꯄꯥꯔꯀꯤꯡꯗꯒꯤ ꯍꯥꯏꯗꯣꯛꯑꯒ ꯀꯩꯊꯦꯜ ꯇꯥꯔꯝꯗꯥꯏꯒꯤꯗꯨꯗ ꯄꯣꯗꯣꯟ ꯃꯔꯤ ꯆꯥꯎꯅ ꯊꯥꯡꯒꯠꯂꯕ ꯃꯪꯒ꯭ꯔꯥ ꯌꯣꯟꯕꯤ ꯄꯔꯦꯡ ꯐꯝꯃꯤꯗꯣ ꯑꯁ ꯍꯔꯥꯎꯕꯅ ꯂꯣꯏꯔꯦ ꯑꯄꯤꯛꯄ ꯑꯉꯥꯡꯗꯨꯅ ꯀꯔꯝꯍꯥꯏꯅ ꯃꯃꯤꯠ ꯁꯤꯡꯉꯤꯅꯣ ꯃꯥꯗꯤ ꯉꯁꯥꯏꯒꯤ ꯂꯥꯝꯕꯗꯣ ꯃꯌꯥꯝꯕꯗꯒꯤ ꯃꯥꯅ ꯍꯦꯟꯕ ꯍꯦꯟꯅ ꯆꯥꯖꯅꯤꯡꯕꯅꯤꯅ ꯗꯗꯥ ꯇꯨ ꯑꯥꯗ ꯃꯪꯒ꯭ꯔꯥ ꯑꯉꯥꯟꯕ ꯌꯥꯝ ꯌꯣꯜꯂꯦ ꯇꯨ ꯄꯣꯗꯣꯟ ꯌꯥꯝꯅ ꯆꯥꯎꯅ ꯊꯥꯔꯤꯁꯤ ꯕꯨꯕꯣꯛ ꯃꯌꯥꯝ ꯐꯝꯃꯤꯁꯤꯗꯒꯤ ꯂꯩꯔꯨꯔꯁꯦ ꯍꯥꯏ ꯆꯦꯅ ꯂꯥꯛꯑꯦ ꯒꯥꯔꯤ ꯎꯗꯦ ꯀꯔꯝꯍꯥꯏꯅ ꯌꯧꯈꯤꯕꯅꯣ ꯈꯪꯗꯦ ꯑꯍꯜ ꯑꯣꯏꯔꯕꯤ ꯄꯣꯐꯝ ꯐꯝꯕꯤ ꯑꯕꯣꯛꯇꯨꯒꯤ ꯃꯄꯥꯗꯣ ꯆꯞ ꯆꯥꯅ ꯂꯦꯞꯄꯤ ꯑꯕꯣꯛ ꯂꯨꯄꯥ ꯑꯃꯒꯤ ꯃꯪꯒ꯭ꯔꯥ ꯑꯉꯥꯟꯕ ꯄꯤꯌꯣ ꯑꯁ 이장 더위 보보기 콘젤로 이장 더 에 농시레다 이수원이 수분을 쓰나 나오로 쓰나 나오 말린 해 비니 보보나 야매 게 비톡도이니 수원이기 하나 아니 홈레 빰바 뽀레게 락바싱도 너희네 항상 하유고 앙앙 아니 시 하나도 담비기게 콜랑카 거울게 시나 하이드나 거기 콜랑카 거슬레 보복도나 ahal oirabiduna haraujena momon oga pok na ngoraba makokto sagi lupa magi mangrado yambanina tamna honabata awaba boijai chauraba inaba loiraba boigi chebang anida sum yamna hapaga pirei sinane nangna pairo khare yamdaba sinana naudo pahlo hairaga pirei yam sikke ko isu ani chalo hairaga nuksina toraga angang anido ꯍꯦꯛ ꯄꯤꯔꯛꯄꯒ ꯃꯌꯥꯗ ꯅꯝꯃꯒ ꯆꯥꯕ ꯍꯧꯈ꯭ꯔꯦ ꯀꯌꯥꯗ ꯍꯔꯥꯎꯖꯔꯤꯕ ꯈꯣꯡꯊꯥꯡꯗꯣ ꯀꯟꯅ ꯂꯥꯛꯏ ꯃꯃꯥꯅ ꯆꯩꯔꯅꯤ ꯍꯥꯏꯕ ꯑꯃꯁꯨ ꯄꯨꯛꯅꯤꯡꯗ ꯄꯣꯛꯏ ꯑꯔꯥꯝꯕꯗꯤ ꯈꯔꯗꯤ ꯐꯔꯦ ꯆꯈꯣꯝꯗꯣ ꯆꯥꯎꯅ ꯍꯨꯛꯈ꯭ꯔꯦ ꯐꯨꯜꯂꯤ ꯃꯪꯒ꯭ꯔꯥ ꯑꯉꯥꯟꯕ ꯆꯥꯕ ꯍꯥꯏꯕꯁꯦ ꯑꯉꯥꯡꯁꯦ ꯑꯗꯨꯝ ꯐꯨꯟꯕꯅꯤꯀꯣ ꯆꯥꯎꯅ ꯍꯨꯛꯄ ꯌꯥꯗꯕꯅꯤꯀꯣ ꯑꯗꯨꯕꯨ ꯐꯨꯟꯗꯕ ꯄꯪꯍꯨꯛꯇ ꯍꯨꯛꯑꯒ ꯆꯥꯔꯦ ꯀꯨꯏꯗꯦ ꯁꯤꯡꯖꯃꯩ ꯄꯥꯔꯀꯤꯡ ꯌꯧꯔꯛꯄ ꯑꯗꯨꯋꯥꯏꯗꯅꯤ ꯕꯁꯀꯤ ꯄꯥꯔꯀꯤꯡ ꯇꯞꯅ ꯉꯁꯥꯏꯒꯤ ꯒꯥꯔꯤ ꯃꯆꯥꯁꯤꯡ ꯂꯥꯛꯅꯕ ꯍꯧꯔꯦ ꯃꯔꯛꯇ ꯔꯤꯛꯁꯣꯁꯨ ꯄꯣꯠ ꯈꯣꯡꯉꯒ ꯑꯗꯨꯝ ꯂꯥꯛꯏ ꯃꯅꯥꯛꯇ ꯑꯗꯨꯝ ꯈꯥꯝꯃꯤ ꯈꯪꯍꯧꯗꯦ ꯍꯨꯔꯥꯟꯕ ꯊꯠꯂꯣ ꯍꯥꯏꯅ ꯄꯣꯗꯣꯟ ꯑꯆꯧꯕꯗꯨ ꯄꯥꯏꯔꯒ ꯑꯍꯜ ꯑꯣꯏꯔꯕꯒꯤ ꯃꯇꯨꯡꯗ ꯃꯌꯥꯝ ꯏꯟꯅꯔꯛꯏ ꯑꯉꯥꯡ ꯑꯅꯤ ꯀꯩꯅꯣ ꯂꯥꯎꯔꯤꯁꯤꯕꯨ ꯑꯩꯅ ꯉꯛꯅ ꯃꯇꯨꯡ ꯑꯣꯟꯊꯣꯛꯑꯒ ꯌꯦꯡꯕꯗ ꯈꯪꯍꯧꯗꯅ ꯊꯨꯝꯃꯛꯄ ꯍꯅꯨꯕꯤꯗꯨꯒꯤ ꯄꯣꯗꯣꯟꯒꯤ ꯑꯩꯈꯣꯏꯒꯤ ꯌꯥꯝꯅ ꯌꯥꯡꯕ ꯐꯣꯔꯁꯇꯨꯅ ꯑꯉꯥꯡ ꯅꯅꯥꯎꯗ ꯄꯥꯜꯂ ꯃꯥꯜꯂꯤ ꯍꯥꯏꯒꯠꯇꯅ ꯀꯞꯄꯛꯑꯦ ꯋꯥꯟꯊ ꯃꯈꯩ ꯃꯪꯒ꯭ꯔꯥꯁꯨ ꯇꯥꯈ꯭ꯔꯦ ꯃꯈꯨꯠ ꯃꯆꯥꯗꯨꯅ ꯑꯅꯥꯕꯗꯨ ꯃꯦꯟꯁꯤꯟꯖꯩ ꯍꯥꯏꯐꯝ ꯈꯪꯗꯦ ꯀꯔꯤꯅꯣ ꯕꯣꯕꯣꯁꯨ ꯃꯅꯥꯎꯗꯨ ꯆꯤꯆꯦꯠ ꯀꯣꯜꯂꯤ ꯃꯥꯁꯨ ꯀꯞꯄꯤ ꯑꯗꯨꯕꯨ ꯕꯣꯕꯣꯗꯤ ꯊꯋꯥꯏ ꯑꯣꯏꯔꯕ ꯃꯅꯥꯎꯅ ꯄꯥꯝꯖꯈꯤꯕ ꯃꯪꯒ꯭ꯔꯥꯗꯣ ꯆꯦꯆꯦꯠ ꯌꯣꯝꯃꯒ ꯄꯥꯏꯔꯝꯃꯤ ꯈꯪꯍꯧꯗꯦ ꯏꯕꯦꯝꯃꯜ ꯉꯁꯥꯏ ꯃꯈꯩ ꯂꯂꯣꯟꯕꯤꯁꯤꯡꯗꯨꯅ ꯄꯨꯂꯞ ꯄꯥꯏꯁꯤꯟꯕꯤꯈ꯭ꯔꯒ ꯁꯤꯠꯄ ꯂꯣꯏꯕ ꯉꯥꯏꯔꯒ ꯄꯤꯔꯛꯄ ꯄꯩꯁꯥ ꯈꯔꯗꯨꯅ ꯆꯦꯡ ꯆꯥꯛ ꯋꯥꯜꯂꯦ ꯏꯟꯖꯥꯡ ꯅꯥꯄꯤ ꯈꯔ ꯑꯃ ꯃꯥꯒꯤꯗ ꯐꯪꯗꯕ ꯈꯔ ꯋꯥꯜꯂꯦ ꯊꯨꯝ ꯊꯥꯎ ꯈꯔ ꯋꯥꯜꯂꯒ ꯃꯌꯣꯝ ꯑꯣꯏꯅ ꯄꯨꯗꯨꯅ ꯍꯦꯛ ꯀꯨꯝꯊꯔꯛꯄꯗ ꯑꯉꯥꯡꯅ ꯀꯟꯅ ꯀꯞꯄꯒꯤ ꯃꯈꯣꯟꯗꯣ ꯇꯥꯔꯛꯏ ꯍꯩꯁ ꯀꯩꯅꯣ ꯈꯣꯟꯖꯦꯜꯁꯤꯕꯨ ꯑꯩꯒꯤ ꯏꯆꯥ ꯅꯅꯥꯎꯅ ꯀꯞꯄꯒꯤ ꯃꯈꯣꯟ ꯃꯥꯟꯈ꯭ꯔꯦꯗ ꯍꯥꯏꯅ ꯍꯦꯛ ꯌꯦꯡꯉꯛꯄꯗ ꯆꯝꯖꯔꯕ ꯃꯌꯥꯝꯕ ꯕꯣꯕꯣꯅ ꯃꯅꯥꯎꯕꯨ ꯆꯤꯆꯦꯠ ꯀꯣꯜꯂꯒ ꯀꯞꯄ ꯊꯦꯝꯕꯗꯨ ꯎꯔꯛꯏ ꯃꯤꯔꯛ ꯈꯥꯏꯗꯨꯅ ꯆꯦꯟꯁꯤꯟꯈꯤ ꯍꯦ ꯕꯣꯕꯣ ꯅꯅꯥꯎ ꯀꯩꯗꯧꯔꯦ ꯏꯆꯥ ꯀꯩꯗꯧꯔꯦ ꯍꯦ ꯍꯥꯏ ꯃꯌꯥꯝꯅ ꯍꯥꯏ ꯀꯥꯏꯅꯔꯛꯈꯤ ꯃꯌꯥꯝꯁꯤ ꯄꯨꯂꯞ ꯄꯨꯟꯁꯤꯜꯂꯕ ꯃꯌꯥꯝꯗꯣ ꯃꯆꯣꯏ ꯆꯠꯅꯩ ꯍꯦꯃꯥ ꯃꯃꯥ ꯑꯣꯏꯔ ꯃꯥꯜꯂꯤꯅꯦꯍꯦ ꯈꯨꯗꯣꯡ ꯌꯥꯝ ꯆꯥꯔꯝꯃꯣꯏ ꯑꯁꯤꯅꯅꯦ ꯑꯉꯥꯡ ꯑꯁꯤꯅ ꯄꯣꯠ ꯂꯥꯏ ꯆꯥꯏꯁꯤ ꯑꯁ ꯑꯣꯟꯊꯣꯛꯄꯅꯤꯗ ꯅꯨꯡꯉꯥꯏꯇꯦꯗꯣ ꯄꯣꯗꯣꯟꯅꯁꯨ ꯄꯥꯟꯈꯤꯕ ꯃꯥꯜꯂꯤꯅꯦ ꯍꯥꯏꯔꯒ ꯃꯌꯥꯝꯁꯦ ꯂꯣꯏꯅ ꯀꯥꯏꯅꯈ꯭ꯔꯦ ꯅꯨꯡꯉꯥꯏꯇꯕ ꯑꯃꯁꯨ ꯌꯥꯎꯅ ꯀꯣ ꯑꯗꯒꯤꯗꯤ ꯍꯣꯏ ꯃꯥꯏ ꯑꯃꯠꯇ ꯍꯥꯏꯗꯦ ꯑꯉꯥꯡ ꯑꯅꯤꯗꯨꯗꯁꯨ ꯅꯕꯥꯅꯤ ꯀꯩꯗꯧꯔꯒꯦꯁꯨ ꯍꯥꯏꯗꯦ ꯉꯁꯥꯏꯒꯤ ꯇꯥꯈꯤꯕ ꯈꯣꯟꯖꯦꯜꯗꯣ ꯃꯌꯥꯝꯅ ꯃꯨꯔꯨꯝ ꯁꯣꯜꯂꯒ ꯆꯠꯈꯤꯕ ꯈꯣꯟꯖꯦꯜꯗꯤ ꯃꯥ ꯇꯥꯍꯧꯏ ꯑꯩꯅ ꯑꯩꯒꯤ ꯑꯄꯤꯛꯄ ꯏꯆꯥ ꯑꯅꯤꯁꯤꯕꯨ ꯆꯥꯛ ꯐꯥꯎ ꯄꯤꯖꯕ ꯉꯝꯗꯗꯅ ꯄꯤꯖꯔꯝꯗ꯭ꯔꯒ ꯑꯩꯅ ꯕꯖꯥꯔꯗ ꯆꯠꯊꯣꯛꯄ ꯊꯨꯅ ꯍꯜꯂꯛꯀꯦ ꯍꯥꯏꯔꯝꯕ ꯏꯆꯥꯁꯤꯡꯁꯤꯕꯨ
ꯑꯩꯅ ꯉꯁꯤꯒꯤ ꯆꯔꯥ ꯍꯦꯜꯍꯜꯂꯒ ꯁꯨꯃꯥꯏꯅ ꯑꯩꯅ ꯊꯦꯡꯉꯕ ꯅꯨꯃꯤꯠ ꯇꯥꯔꯕ ꯐꯥꯎꯕꯗ ꯑꯩꯅ ꯃꯈꯣꯏꯕꯨ ꯄꯤꯖ ꯄꯤꯊꯛ ꯇꯧꯕ ꯉꯝꯗꯕ ꯑꯁꯤꯅ ꯑꯩꯒꯤ ꯏꯔꯥꯜꯅꯤ ꯈꯜꯂꯒ ꯃꯥꯁꯤ ꯃꯆꯥ ꯑꯅꯤꯁꯤ ꯃꯈꯨꯠ ꯁꯝꯃꯒ ꯄꯨꯔꯒ ꯂꯥꯛꯑꯦ ꯑꯗꯨꯃꯛꯇꯗ ꯄꯥꯏꯔꯤ ꯕꯣꯕꯣꯒꯤ ꯃꯪꯒ꯭ꯔꯥꯒꯤ ꯃꯌꯣꯝꯗꯣ ꯃꯌꯨꯝ ꯌꯧꯔꯛꯏ ꯃꯐꯤ ꯍꯣꯡꯗꯣꯛꯄꯣꯏ ꯍꯣꯡꯗꯣꯛꯇꯕꯣꯏ ꯄꯔꯞ ꯄꯔꯞ ꯑꯩꯈꯣꯏꯒꯤ ꯅꯨꯃꯤꯗꯥꯡ ꯋꯥꯏꯔꯝꯒꯤ ꯁꯟꯙ꯭ꯌꯥꯒꯤ ꯙꯨꯞ ꯄꯔꯞ ꯄꯔꯞ ꯊꯥꯔꯦ ꯑꯩꯈꯣꯏꯒꯤ ꯊꯪꯅꯕꯗꯒꯤ ꯂꯧꯕ ꯌꯨꯝ ꯁꯤꯊꯕꯒꯤ ꯏꯒꯤ ꯏꯄꯨꯟꯗꯨꯃ ꯁꯠ ꯂꯧꯁꯜꯂꯒ ꯃꯩ ꯍꯧꯒꯠꯂꯛꯏ ꯃꯆꯥꯒꯤꯗꯃꯛꯇ ꯆꯥꯛ ꯊꯣꯡꯒꯠꯂꯤ ꯑꯗꯨꯕꯨ ꯃꯈꯨꯠꯅ ꯏꯒꯤ ꯃꯩ ꯌꯥꯡꯉꯦ ꯍꯥꯏꯕꯗꯨ ꯃꯉꯥꯏ ꯋꯥꯈꯜꯗꯤ ꯃꯆꯥ ꯑꯅꯤꯗ ꯂꯩꯔꯦ ꯐꯛꯇ ꯐꯝꯃꯒ ꯃꯃꯥꯅ ꯂꯩꯔꯛꯄ ꯉꯥꯃꯣꯛ ꯆꯥꯔꯤ ꯃꯅꯥꯛ ꯑꯅꯛꯄꯗ ꯍꯨꯏꯗꯨꯁꯨ ꯈꯔ ꯈꯔ ꯄꯤꯖꯔꯤ ꯌꯥꯝꯅ ꯅꯨꯡꯁꯤꯕ ꯃꯑꯣꯡ ꯑꯃꯗ ꯌꯥꯝꯅ ꯏꯃꯣꯁꯅꯦꯜ ꯑꯣꯏꯕ ꯃꯑꯣꯡ ꯑꯃꯗ ꯏꯃꯨꯡ ꯑꯗꯨ ꯁꯤꯃꯨꯛ ꯂꯥꯎꯈꯤꯗ꯭ꯔꯦ ꯃꯃꯥ ꯂꯥꯛꯄꯒꯤ ꯍꯔꯥꯎꯕ ꯌꯥꯏ ꯍꯜꯂꯧꯕ ꯑꯃꯠꯇ ꯇꯧꯈꯤꯗ꯭ꯔꯦ ꯑꯉꯥꯡ ꯑꯅꯤꯗꯨꯁꯨ ꯇꯨꯃꯤꯟ ꯄꯨꯊꯣꯛꯏ ꯂꯥꯏꯔꯤꯛ ꯃꯆꯥꯗꯣ ꯂꯥꯏꯔꯤꯛ ꯄꯥꯔꯤ ꯇꯁꯦꯡꯅ ꯂꯥꯏꯔꯤꯛ ꯄꯥꯔꯤꯕ꯭ꯔꯥ ꯅꯠꯇ꯭ꯔꯒ ꯀꯩꯗꯧꯔꯤꯕꯅꯣ ꯈꯪꯗꯦ ꯑꯗꯨꯕꯨ ꯌꯦꯡꯕꯗꯗꯤ ꯂꯥꯏꯔꯤꯛ ꯄꯥꯔꯤ ꯑꯉꯥꯡ ꯑꯅꯤꯗꯨꯀꯣ ꯃꯃꯥ ꯂꯩꯐꯝ ꯈꯪꯗꯗꯅ ꯃꯨꯟꯅ ꯌꯦꯡꯉꯤ ꯃꯆꯥ ꯑꯅꯤꯗꯨ ꯆꯥꯛ ꯊꯣꯡꯐꯝ ꯈꯪꯗꯦ ꯄꯨꯡꯆꯤꯛ ꯆꯤꯛꯑꯕ ꯑꯆꯤꯛꯄꯗꯨ ꯊꯨꯒꯥꯏꯔꯒ ꯅꯅꯥꯎꯅ ꯃꯌꯥꯝꯕꯗ ꯍꯥꯏ ꯗꯗꯥ ꯗꯗꯥ ꯉꯁꯥꯏꯒꯤ ꯕꯨꯕꯣꯛꯇꯨꯅ ꯑꯩꯉꯣꯟꯗ ꯃꯥꯒꯤ ꯄꯣꯗꯣꯟꯅ ꯊꯣꯝꯃꯤꯗꯨ ꯀꯩꯒꯤꯅꯣ ꯑꯗꯨ ꯍꯦꯛ ꯇꯥꯕꯗ ꯏꯕꯦꯝꯃꯜ ꯆꯥꯛ ꯊꯣꯡꯐꯝ ꯈꯪꯗ ꯐꯨꯛ ꯍꯧꯒꯠꯂꯛꯏ ꯃꯨꯊꯠꯂꯤ ꯈꯨꯗꯛꯇ ꯃꯆꯥꯗꯣ ꯃꯆꯥꯇꯣꯟꯗꯣ ꯇꯝꯄꯥꯛꯇ ꯈꯪꯄꯝ ꯄꯝꯈꯠꯂꯤ ꯆꯦꯆꯦꯠ ꯀꯣꯜꯂꯤ ꯍꯥꯏꯐꯝ ꯈꯪꯗꯅ ꯄꯪꯆꯞꯇ ꯆꯨꯞꯄꯤ ꯃꯆꯥꯒꯤ ꯃꯃꯥꯏꯗꯣ ꯕꯣꯕꯣꯒꯤ ꯄꯥꯎꯈꯨꯝ ꯄꯤꯕ ꯅꯪꯗꯅ ꯃꯃꯥꯅ ꯇꯝꯄꯥꯛꯇ ꯄꯝꯈꯠꯈ꯭ꯔꯕ ꯇꯨꯡꯗꯨꯗ ꯕꯣꯕꯣꯅ ꯍꯥꯏ ꯅꯅꯥꯎ ꯗꯗꯥꯁꯨ ꯈꯪꯗꯦ ꯃꯈꯣꯏꯅ ꯄꯣꯠ ꯂꯥꯛꯈ꯭ꯔꯦ ꯍꯥꯏ ꯑꯗꯨꯗꯤ ꯑꯩꯁꯨ ꯇꯥꯍꯧꯏ ꯅꯅꯥꯎ ꯏꯕꯥꯅꯤꯗꯤ ꯄꯣꯠ ꯂꯥꯛꯇꯦꯀꯣ ꯍꯥꯏ ꯃꯅꯥꯎ ꯅꯨꯄꯥꯒꯤ ꯃꯁꯥꯗꯣ ꯃꯥꯅꯁꯨ ꯑꯃꯨꯛ ꯀꯣꯟꯁꯤꯜꯂꯤ ꯃꯃꯥ ꯃꯆꯥ ꯑꯅꯤꯅ ꯃꯅꯥꯎ ꯀꯣꯟꯁꯤꯜꯂꯤ ꯑꯁꯨꯝꯅ ꯏꯕꯦꯝꯃ ꯋꯥ ꯉꯥꯡꯐꯝ ꯑꯃꯠꯇ ꯈꯪꯗꯦ ꯋꯥꯍꯪ ꯑꯃ ꯊꯣꯔꯛꯑꯦ ꯀꯅꯥꯒꯤ ꯃꯔꯥꯜꯅꯣ ꯑꯗꯨꯕꯨ ꯑꯩꯒꯤ ꯏꯆꯥ ꯕꯣꯕꯣꯗꯗꯤ ꯑꯩ ꯋꯥꯔꯤ ꯄꯨꯝꯕ ꯍꯪꯒꯅꯤ ꯑꯩꯅ ꯀꯅꯥꯗꯕꯨꯗꯤ ꯋꯥꯀꯠꯐꯝ ꯂꯩꯇꯦ ꯑꯗꯨꯕꯨ ꯑꯩꯒꯤ ꯏꯆꯥꯅꯤꯁꯤ ꯇꯁꯦꯡꯅ ꯄꯣꯠꯂꯥꯛꯄ ꯑꯣꯏꯔꯝꯂꯕꯗꯤ ꯑꯩꯗꯤ ꯄꯨꯟꯁꯤ ꯃꯥꯡꯖꯔꯦ ꯈꯜꯂꯨꯕ ꯃꯤꯀꯨꯞꯇꯣ ꯏꯕꯦꯝꯃ ꯂꯩꯈꯤꯗ꯭ꯔꯕ ꯃꯄꯨꯕꯣꯏꯕꯨ ꯅꯤꯡꯁꯤꯡꯉꯤ ꯑꯣ ꯈꯣꯡꯅ ꯀꯞꯊꯣꯛꯈꯤ ꯑꯗꯨꯗꯒꯤꯗꯤ ꯃꯇꯥꯡꯁꯤꯗ ꯑꯉꯥꯡꯁꯥ ꯌꯥꯝꯅ ꯅꯨꯡꯁꯤꯕ ꯂꯥꯟꯖꯗꯕ ꯑꯉꯥꯡꯗꯨꯒꯤ ꯑꯆꯨꯝꯕ ꯑꯃꯈꯛ ꯐꯪꯕꯗꯣ ꯃꯇꯥꯡꯁꯤꯗ ꯂꯩꯀꯣ ꯃꯃꯥꯅ ꯍꯥꯏ ꯕꯣꯕꯣ ꯑꯁꯦꯡꯕ ꯋꯥꯔꯤ ꯄꯨꯝꯅꯃꯛ ꯏꯃꯥꯗ ꯇꯝꯃꯨ ꯑꯁꯦꯡꯕ ꯋꯥꯔꯤ ꯄꯨꯝꯅꯃꯛ ꯏꯃꯥꯗ ꯂꯤꯌꯨꯕꯨ ꯂꯧꯈꯩꯒꯤꯗꯃꯛꯇ ꯏꯃꯥ ꯂꯩꯔꯤꯁꯤꯗꯤ ꯀꯌꯥꯗꯒꯤ ꯆꯪꯊꯣꯛꯈ꯭ꯔꯕ ꯃꯃꯥꯅꯤ ꯃꯆꯥꯒꯤ ꯃꯐꯝꯗꯗꯤ ꯃꯃꯥ ꯍꯥꯏꯕꯁꯤꯗꯒꯤ ꯍꯦꯟꯕ ꯂꯩꯇꯕꯅꯤ ꯑꯗꯨꯕꯨ ꯕꯣꯕꯣꯗꯨꯅ ꯇꯞꯅ ꯈꯨꯝꯃꯛꯏ ꯋꯥꯔꯤ ꯄꯨꯝꯅꯃꯛ ꯃꯃꯥꯗ ꯃꯌꯦꯛ ꯁꯦꯡꯅ ꯂꯤ ꯃꯃꯥꯕꯨ ꯉꯥꯏꯕ ꯉꯝꯃꯛꯇꯕ ꯊꯣꯡꯒꯥꯟꯗ ꯊꯣꯛꯑꯒ ꯏꯃꯥ ꯉꯥꯏꯔꯨꯁꯤ ꯊꯣꯛꯄꯗꯒꯤ ꯆꯨꯔꯨꯞꯄꯨ ꯈꯨꯟꯕꯗ ꯂꯨꯄꯥ ꯆꯠꯄꯤ ꯌꯧꯔꯛꯄ ꯍꯣꯔꯝꯕꯗꯒꯤ ꯆꯥꯛꯅ ꯃꯦꯟꯕ ꯆꯥꯛꯇꯨꯁꯨ ꯆꯒ꯭ꯔꯤꯡ ꯑꯣꯏ ꯀꯔꯤ ꯑꯣꯏ ꯇꯧꯔꯝꯕꯗꯒꯤ ꯐꯖꯅ ꯃꯦꯟꯗꯕ ꯑꯗꯨꯅ ꯂꯩꯔꯨꯕ ꯃꯪꯒ꯭ꯔꯥ ꯑꯉꯥꯟꯕ ꯑꯗꯨꯒꯤ ꯃꯇꯨꯡ ꯇꯥꯕꯅꯤ ꯏꯃꯥꯅ ꯋꯥꯔꯤꯗꯣ ꯂꯤꯔꯦ ꯃꯇꯦꯛ ꯃꯇꯦꯛꯇꯣ ꯏꯕꯦꯝꯃ ꯑꯣ ꯈꯣꯡꯅ ꯀꯞꯄꯦ ꯂꯣꯏꯕ ꯅꯥꯏꯗꯕ ꯃꯤꯠꯀꯤ ꯄꯤꯗꯣ ꯁꯦꯟꯊꯔꯦ ꯇꯩꯊꯣꯛꯄ ꯉꯝꯗ꯭ꯔꯕ ꯃꯅꯤꯡ ꯇꯝꯃꯕ ꯄꯤꯔꯥꯡꯗꯣ ꯃꯃꯥꯏ ꯁꯣꯠ ꯑꯗꯨꯗꯒꯤꯗꯤ ꯃꯥꯅ ꯇꯞꯅ ꯈꯜꯂꯛꯏ ꯑꯩꯒꯤ ꯏꯆꯥꯅꯤ ꯂꯥꯟꯊꯦ ꯂꯥꯜꯂꯤꯕꯗꯤ ꯃꯃꯥ ꯑꯩꯅꯤ ꯑꯃꯨꯛꯁꯨ ꯍꯥꯏ ꯁꯤꯕꯨ ꯀꯅꯥꯒꯤ ꯃꯔꯥꯜ ꯑꯣꯏꯗꯣꯏꯅꯣ ꯑꯃꯨꯛꯁꯨ ꯍꯥꯏ ꯃꯥꯅ ꯆꯠꯇ꯭ꯔꯤ ꯃꯆꯥꯁꯤꯡ ꯆꯥꯕ ꯐꯪꯉꯣꯏꯗꯣꯔꯤꯕ ꯑꯗꯒꯤ ꯑꯃꯨꯛ ꯑꯥꯗꯒꯤ ꯑꯃꯨꯛ ꯃꯥꯅ ꯄꯨꯖꯔꯤꯕ ꯄꯣꯠ ꯈꯔꯗꯣ ꯑꯩꯗꯤ ꯍꯦꯛꯇ ꯄꯤꯊꯣꯛꯑꯝꯃꯒ ꯃꯣꯏꯅ ꯄꯤꯔꯛꯄ ꯄꯩꯁా ꯈꯔꯗꯣ ꯄꯨꯖꯔꯒ ꯑꯩ ꯌꯨꯝꯗ ꯍꯜꯂꯛꯑꯒ ꯏꯆꯥꯁꯤꯡꯒ ꯅꯨꯡꯉꯥꯏꯅ ꯆꯥꯃꯤꯟꯅꯅꯤ ꯈꯜꯂꯨꯕ ꯃꯪꯂꯥꯟ ꯀꯌꯥ ꯄꯨꯂꯞ ꯄꯥꯏꯁꯟꯕꯤꯔꯒ ꯁꯤꯠꯇ꯭ꯔꯤ ꯐꯥꯎꯕ ꯃꯈꯣꯏ ꯑꯇꯣꯞꯄꯁꯤꯡꯅ ꯂꯩꯕꯗ ꯁꯤꯠꯇ꯭ꯔꯤ ꯐꯥꯎꯕ ꯍꯦꯛ ꯌꯣꯜꯂꯒ ꯂꯣꯏꯔꯀꯥꯟꯗ ꯄꯤꯔꯛꯄ ꯑꯁꯤꯒꯨꯝꯕ ꯀꯌꯥ ꯑꯗꯨꯗꯒꯤ ꯑꯃꯨꯛꯁꯨ ꯊꯦꯡꯅꯈꯤꯕꯒꯤ ꯃꯔꯝꯅ ꯃꯥꯒꯤ ꯂꯩꯇꯕ ꯃꯌꯥꯝꯗꯣ ꯕꯖꯥꯔꯁꯤꯗ ꯑꯍꯣꯡ ꯑꯆꯥꯎꯅꯤ ꯍꯥꯏꯗꯅ ꯑꯍꯣꯡꯅꯕ ꯑꯩꯅ ꯑꯆꯥꯎꯅꯕ ꯊꯤꯕ ꯉꯥꯏꯍꯥꯛꯇꯪ ꯑꯃꯨꯛ ꯃꯇꯝ ꯃꯥꯡꯈ꯭ꯔꯕ ꯑꯗꯒꯤ ꯑꯃꯨꯛ ꯄꯤꯛꯂꯕ ꯃꯤꯅꯤ ꯕꯁꯇꯨꯗ ꯏꯟꯅꯔꯤꯕ ꯃꯤꯌꯥꯝ ꯑꯗꯨ ꯐꯥꯎꯕꯗ ꯃꯥꯁꯦ ꯅꯝꯗꯅ ꯇꯣꯡꯁꯜꯂꯛꯑꯕꯅꯦꯕ ꯌꯦꯡꯉꯣ ꯀꯌꯥꯗ ꯈꯨꯗꯣꯡ ꯊꯤꯈ꯭ꯔꯕ ꯑꯗꯨꯒ ꯑꯃꯔꯣꯝꯗ ꯅꯣꯡꯃꯒꯤ ꯆꯔꯥ ꯇꯥꯟꯖꯔꯤꯕ
imong manunggi macha masugi akup atai menjeriba ahal loirabi mangra yonbiduna atekpa mangra dubu amuk maida phutoga pumnamakta yolaga kitang phangakpa sendongduna amuk khudimak menaribani adubu kanadasu karimata haidoktana segaiba paisaduna angang aduna menbaduda mawong sumamdabadagi asuki matik sauning poktana khoi segaiba paisana bo ingonda pot leiraba haiba wafamdudani mana pot lakre hairoredana tasengna pot lakpadi nate adubu makha taramdana ahal oirabido chatki pumnamak asi Kanagee Maraalno ahal oirabi mangra yonbidugi maral oigadorira aduga kaithenda ensang yonba chatkibi machani hondoamibi mamadugi maral oidoira natraga naujariba angang anigi marala asine Kanagee Maraalno adubu matam amada leramba Manipuri khunai gi oiba khamthengba awa saitheng kaya aina angang oiringai sum thengna jabadagi agi wakhalna sagatsaduna matamduda puningda phokhibai thelboi thokjabani purnamakna asoyangam ngakpiu haijari matang sida wari loire ko angangsa matungda muksu yamna nungaiba wari mayam ama leiri medamgi khoigi school gi su online da hek question answer piba adagidi para takpa mayam tawbanina asuki matik haujikse sille adubu nakhoigidamakta yengaga ai marak marakta wari amamamdi nakhoigidamakta ligani ligadaba wari se medamgi koktagi thokpa ngaktani matamno amuk ngai siko angangsa adubu nakhoina kawroidabadi mapanda thoktana ima babagi marum thupna hana lebagum adumak layo nungti numit khudingi lairik khara khara adum leptana patho numit khudingi leptana paba haibasina nangi heyeng har kari umba test sama toba matamda mai pakpo oigadoribani ko angangsa ngasigiri medam lo selagi ko